ꯑꯗꯣ ꯑꯩ ꯀꯥꯔꯠꯇꯤ ꯑꯗꯨꯝ ꯄꯨꯔ ꯆꯠꯂꯦꯕꯀꯣ꯫ ꯑꯩ ꯀꯥꯔꯠ ꯇ꯭ꯔꯤꯛ ꯇꯧꯕꯅꯤꯅ, ꯑꯗꯣ ꯀꯥꯔꯠ ꯇ꯭ꯔꯤꯛ ꯑꯆꯝꯕ ꯈꯔ ꯎꯠꯀꯦꯕ ꯅꯣꯏꯗ ꯁꯨꯝ꯫ ꯁꯤ 52 ꯀꯥꯔꯠꯅꯦꯕ ꯂꯩꯔꯤꯁꯦꯀꯣ꯫ ꯑꯝꯇ ꯃꯥꯟꯅꯕ ꯅꯠꯇꯦꯕ ꯀꯥꯔꯠ ꯃꯌꯥꯝꯁꯦ꯫ ꯍꯥꯏꯐꯦꯠꯇꯪ ꯃꯤꯛꯁ ꯇꯧꯁꯤꯜꯂꯁꯤ꯫ ꯑꯗꯨꯝ ꯏꯆꯝ ꯆꯝꯕ ꯆꯦꯅꯤ, ꯑꯗꯨꯝ ꯈꯪꯅꯕ꯫ ꯅꯪ ꯍꯥꯏꯐꯦꯠꯇꯪ ꯃꯤꯛꯁ ꯇꯧꯁꯤꯜꯂꯣꯅꯦ꯫ ꯅꯪ ꯃꯤꯡ ꯀꯩ ꯀꯧꯒꯦ? ꯁꯨꯔꯖꯀꯥꯟꯇ꯫ ꯁꯨꯔꯖꯀꯥꯟꯇ, ꯑꯗꯨ ꯃꯤꯛꯁ ꯇꯧꯁꯤꯜꯂꯣꯅꯦ ꯀꯥꯔꯠꯁꯤꯡꯗꯣ꯫ ꯈꯔ ꯌꯥꯝ ꯇꯣꯠꯁꯜꯂꯣꯅꯦ꯫ ꯈꯔ ꯌꯥꯝ ꯇꯣꯠꯁꯜꯂꯣ꯫ ꯇꯣꯠꯁꯜꯂꯣ꯫ ꯅꯪ ꯈꯔ ꯅꯪ ꯁꯥꯟꯅꯗꯦꯗꯤ ꯍꯥꯏ, ꯁꯥꯟꯅꯗꯦꯗꯤ ꯍꯥꯏ, ꯁꯥꯟꯅꯔꯝꯗꯧ ꯃꯥꯜꯂꯦ꯫ ꯌꯥꯔꯦꯀꯣ? ꯈꯔ ꯄꯨꯟꯕ ꯃꯤꯅꯦ, ꯍꯥ? ꯁꯤꯗꯒꯤ ꯀꯥꯔꯠꯁꯦ ꯑꯃ ꯈꯟꯗꯣꯏꯅꯦꯕꯀꯣ꯫ ꯂꯣꯌꯥꯅ ꯈꯜꯂꯁꯦꯕ ꯀꯥꯔꯠꯁꯦ꯫ ꯑꯃ ꯍꯦꯛꯇ, ꯀꯥꯔꯠ ꯑꯃ ꯍꯦꯛꯇ ꯂꯧꯔꯅꯤ꯫ ꯑꯗꯩ ꯑꯃ ꯍꯦꯛꯇ꯫ ꯁꯤ ꯌꯥꯔꯕ? ꯑꯩꯉꯣꯟꯗꯗꯤ ꯎꯠꯀꯅꯨꯀꯣ꯫ ꯂꯣꯌꯥ ꯌꯦꯡꯉꯣ, ꯑꯗꯨꯒ ꯅꯣꯏ ꯂꯣꯏ ꯌꯦꯡꯉꯣ꯫ ꯑꯩꯉꯣꯟꯗ ꯎꯠꯀꯅꯨ, ꯑꯩ ꯑꯣꯟꯊꯣꯛꯀꯦꯕꯀꯣ꯫ ꯀꯦꯃꯦꯔꯥꯗꯁꯨ ꯎꯠꯄ ꯀꯩꯁꯨ ꯀꯥꯏꯗꯦ꯫ ꯌꯥꯔꯕ? ꯎꯈ꯭ꯔꯕ? ꯑꯗꯨ ꯐꯦꯁ ꯗꯥꯎꯟꯗ ꯄꯤꯔꯛꯑꯣ꯫ ꯐꯦꯁ ꯗꯥꯎꯟ꯫ ꯑꯩ ꯎꯒꯦ ꯑꯗꯨ꯫ ꯑꯗꯨꯒ ꯁꯤ ꯀꯥꯔꯠꯁꯤꯗꯤ ꯌꯦꯡꯗꯕꯤ ꯍꯥꯏꯔꯗꯤ ꯅꯣꯏ ꯉꯛꯀꯅꯤꯅꯀꯣ꯫ ꯌꯦꯡꯗꯕꯤꯗ ꯍꯥꯏꯔꯛ ꯇꯥꯔꯒꯗꯤ ꯉꯛꯑꯣꯏꯗ꯭ꯔꯣ? ꯋꯥꯈꯟꯗ ꯁꯨꯝ ꯈꯜꯂꯧꯀꯣ꯫ ꯑꯩꯉꯣꯟꯗ ꯍꯥꯏꯐꯦꯠꯇꯪ ꯌꯦꯡꯉꯣ, ꯋꯥꯈꯟꯗ ꯁꯨꯝ ꯈꯜꯂꯧꯀꯣ꯫ ꯀꯥꯔꯠꯁꯤꯗ ꯑꯅꯤꯅꯦꯕ ꯂꯩꯔꯤꯁꯦ, ꯃꯆꯨ ꯑꯃꯨꯕ ꯑꯃꯒ ꯑꯉꯥꯡꯕ ꯑꯃꯒ ꯅꯠꯇ꯭ꯔꯥ? ꯅꯪꯅ ꯍꯧꯖꯤꯛ ꯈꯜꯂꯤꯁꯤꯗꯤ ꯑꯃꯨꯕ ꯅꯠꯇ꯭ꯔꯦ, ꯑꯉꯥꯡꯕꯅꯦꯕ꯫ ꯑꯩꯅ ꯆꯤꯡꯅꯕ꯫ ꯁꯤꯗꯤ ꯅꯠꯇꯦꯀꯣ꯫ ꯑꯗꯣ ꯁꯤꯁꯤꯅ ꯍꯥꯏꯅꯦꯕ ꯑꯉꯥꯡꯕꯅꯦ ꯍꯥꯏꯁꯦ꯫ ꯑꯗꯒꯤ ꯁꯤꯁꯨ ꯅꯠꯇꯦꯀꯣ꯫ ꯅꯠꯇꯦ꯫ ꯑꯉꯥꯡꯕꯅꯦ꯫ ꯑꯗꯨꯒ ꯈꯤꯇꯪ ꯍꯥꯏ ꯚꯦꯂꯨ ꯍꯥꯏꯇꯥꯔꯦ, ꯈꯤꯇꯪ ꯆꯥꯎꯕ ꯅꯝꯕꯔꯁꯨ ꯅꯠꯇꯦ, ꯄꯤꯛꯆꯔꯅꯦꯕ, ꯀ꯭ꯋꯤꯟꯅꯦꯕ꯫ ꯆꯨꯝꯃꯦ꯫ ꯆꯨꯝꯃꯦꯀꯣ? ꯇ꯭ꯔꯤꯛꯇꯨ ꯂꯣꯏꯗ꯭ꯔꯤ, ꯇ꯭ꯔꯤꯛꯇꯨ ꯂꯣꯏꯗ꯭ꯔꯤ꯫ ꯑꯗꯨ ꯈꯪꯕꯗꯨꯗꯤ ꯂꯥꯏꯔꯦꯕ꯫ ꯑꯩꯅ ꯈꯪꯉꯤꯁꯦ ꯀꯃꯥꯏꯅꯣꯁꯦ ꯍꯥꯏꯔꯛꯀꯦꯕꯀꯣ꯫ ꯀꯥꯔꯠꯁꯦ ꯑꯩꯅ ꯃꯥꯅ ꯍꯦꯛ ꯄꯤꯔꯛꯄ ꯄꯥꯏꯕꯗ ꯀꯩꯝ ꯌꯦꯡꯗ꯭ꯔꯤꯉꯩꯗ ꯐꯤꯜ ꯇꯧꯕꯗ ꯈꯪꯉꯦꯕ꯫ ꯄꯥꯏꯗꯅ ꯑꯃꯨꯛ ꯀꯥꯔꯠ ꯈꯪꯉꯒꯗꯤ ꯑꯃꯨꯛ ꯄꯥꯏꯗꯕꯤꯗ, ꯀꯩꯝ ꯄꯥꯏꯗꯕꯤ ꯈꯪꯉꯗꯤ ꯑꯃꯨꯛ ꯉꯛꯑꯣꯏꯗ꯭ꯔꯣ? ꯌꯦꯡꯉꯣꯀꯣ꯫ ꯌꯦꯡꯉꯣꯀꯣ ꯁꯦ꯫ ꯁꯤ ꯅꯪ ꯀꯥꯔꯠꯇꯣ ꯌꯦꯡꯉꯣ꯫ ꯃꯥꯅꯦ, ꯌꯥꯔꯦ꯫ ꯀꯃꯥꯏ ꯄꯥꯏꯊꯣꯔꯛꯏꯅꯣ? ꯄꯥꯏꯊꯣꯔꯛꯄ ꯃꯔꯛꯇꯒꯤ꯫ ꯀꯩꯅꯣꯝꯅꯤ꯫ ꯑꯗꯣ ꯑꯃꯨꯛ ꯍꯦꯟꯅ ꯌꯨꯅꯤꯛ ꯑꯣꯏꯅꯕ, ꯁꯤ ꯀꯥꯔꯠꯁꯦ ꯑꯃꯨꯛ ꯍꯦꯟꯅ ꯌꯨꯅꯤꯛ ꯑꯣꯏꯅꯕ ꯑꯩ ꯃꯥꯔꯀꯔ ꯑꯃ ꯄꯤꯒꯦꯕꯀꯣ꯫ ꯃꯥꯔꯀꯔꯁꯤꯅ ꯁꯥꯏꯟ ꯇꯧꯁꯜꯂꯣꯀꯣ꯫ ꯑꯩꯒꯤ? ꯂꯣꯏ ꯌꯦꯛꯁꯜꯂꯣ, ꯈꯣꯠꯆꯜꯂꯣ꯫ ꯁꯤ ꯑꯗꯨꯝ ꯇꯧ ꯌꯥꯕ꯭ꯔꯥ? ꯑꯗꯨꯝ ꯇꯧꯁꯜꯂꯣ, ꯃꯃꯥꯏꯗ ꯑꯗꯨꯝ ꯌꯦꯛꯁꯜꯂꯣ ꯑꯗꯨꯝ꯫ ꯀꯦꯃꯦꯔꯥꯁꯨ ꯑꯣꯜꯂꯣ꯫ ꯁꯤ ꯑꯉꯥꯡ, ꯁꯤ ꯑꯉꯥꯡ꯫ ꯍꯣꯔꯦꯟ ꯑꯃꯨꯛ ꯎꯕꯗ ꯈꯪꯅꯕꯅꯦ, ꯃꯥꯔꯀꯔꯗꯣ ꯃꯈꯨꯝ ꯈꯨꯝꯖꯤꯜꯂꯣ꯫ ꯃꯌꯥꯝ ꯎꯕꯗ ꯈꯪꯅꯕꯅꯦ, ꯀꯥꯎꯗꯅꯕꯅꯦꯕ꯫ ꯁꯤꯗ ꯌꯦꯛꯁꯟꯈ꯭ꯔꯕꯅꯤꯅꯀꯣ꯫ ꯀꯣꯛꯑꯣꯏꯗꯅꯀꯣ꯫ ꯆꯪꯍꯜꯂꯛꯑꯣ ꯑꯗꯨꯝ ꯎꯅꯕ꯫ ꯅꯪ ꯆꯪꯍꯜꯂꯛꯑꯣ ꯎꯅꯕꯀꯣ꯫ ꯁꯤ ꯀꯩꯅꯣꯁꯦ, ꯌꯦꯛꯏꯕ ꯀꯥꯔꯠꯁꯦ, ꯀꯩꯅꯣꯁꯦ, ꯀꯥꯔꯠꯁꯦ꯫ ꯃꯥꯔꯀꯔꯁꯨ ꯌꯦꯛꯑꯦ ꯑꯩꯅ, ꯍꯥꯏꯗꯤ ꯗꯨꯄ꯭ꯂꯤꯀꯦꯠ ꯇꯧꯕ ꯌꯥꯔꯣꯏꯕꯀꯣ꯫ ꯑꯗꯣ ꯀꯥꯔꯠꯁꯦ ꯃꯨꯟꯅ ꯌꯦꯡꯉꯣꯀꯣ꯫ ꯁꯤ ꯃꯔꯛꯇ ꯍꯥꯞꯆꯤꯟꯒꯦ, ꯅꯪ ꯈꯨꯠ ꯑꯃꯗꯨꯅ ꯏꯟꯁꯤꯜꯂꯣ ꯃꯅꯨꯡꯗ꯫ ꯍꯥꯏꯗꯤ ꯁꯨꯃꯥꯏꯅ ꯆꯪꯈꯤꯗꯣꯏꯅꯦꯕ꯫ ꯍꯥꯏꯗꯤ ꯃꯊꯛꯇꯗꯤ ꯂꯩꯇ꯭ꯔꯦꯕ꯫ ꯂꯩꯇ꯭ꯔꯦ꯫ ꯃꯅꯨꯡꯗ ꯍꯥꯞꯆꯤꯟꯈ꯭ꯔꯕꯅꯤ, ꯆꯪꯈ꯭ꯔꯗꯣꯏꯅꯦꯕ꯫ ꯃꯥꯅ ꯁꯥꯏꯟ ꯇꯧꯈ꯭ꯔꯕꯅꯤꯅ ꯑꯅꯤꯁꯨꯕꯗꯤ ꯌꯥꯔꯣꯏꯗꯅꯀꯣ꯫ ꯑꯗꯣ ꯀꯥꯔꯠ, ꯉꯁꯥꯏ ꯀꯥꯔꯠ ꯌꯥꯝ ꯇꯣꯠꯄ ꯍꯩꯕꯗꯣ ꯀꯅꯥꯅꯣ? ꯀꯥꯔꯠ ꯇꯣꯠꯄ ꯌꯥꯝ ꯍꯩꯈꯤꯕꯗꯣ? ꯅꯪ ꯀꯥꯔꯠ ꯑꯗꯨꯝ ꯇꯣꯠꯂꯛꯑꯣ꯫ ꯃꯥ ꯇꯧꯕꯅꯤ, ꯇꯧꯁꯜꯂꯁꯦ, ꯇꯧꯁꯜꯂꯁꯦ꯫ ꯅꯪ ꯀꯥꯔꯠ ꯇꯣꯠꯄꯒꯤ ꯀꯩꯅꯣ ꯄꯤꯗꯣꯏꯅꯦ, ꯀꯔꯤ, ꯒꯤꯐ ꯑꯃ ꯄꯤꯗꯣꯏꯅꯦ꯫ ꯑꯩ ꯑꯁ, ꯀꯥꯏ ꯂꯧꯊꯣꯛꯄ ꯌꯥꯗ꯭ꯔꯦ꯫ ꯇꯣꯠꯂꯝꯒꯗꯕꯅꯤ꯫ ꯑꯗꯨꯝ ꯇꯣꯠꯂꯣ꯫ ꯌꯥꯗ ꯆꯤꯛꯑꯦ꯫ ꯌꯥꯔꯕ? ꯃꯤꯠꯀ ꯇ꯭ꯔꯪ꯫ ꯑꯗꯨꯒ ꯁꯤ ꯀꯥꯔꯠꯁꯦꯀꯣ, ꯇ꯭ꯔꯤꯛꯁꯦ ꯑꯩꯅ ꯀꯩꯝ ꯍꯧꯗ꯭ꯔꯤꯉꯩꯗ, ꯉꯁꯥꯏ ꯑꯩ ꯂꯥꯛꯄꯗꯣ ꯍꯧꯗ꯭ꯔꯤꯉꯩꯗ ꯑꯩ ꯀꯩꯅꯣꯝ ꯄꯤꯒꯦꯅ ꯄꯣꯔꯛꯑꯦꯕ, ꯌꯥꯗ ꯀꯩꯅꯣꯝ ꯄꯤꯒꯦꯅ ꯄꯣꯔꯛꯑꯦꯕ꯫ ꯑꯩ ꯋꯥꯂꯦꯠꯇꯅꯦꯕꯀꯣ, ꯁꯤꯅ ꯄꯥꯏꯔꯣꯅꯦ꯫ ꯑꯩ ꯋꯥꯂꯦꯠꯇ, ꯁꯤꯒꯤ ꯋꯥꯂꯦꯠꯁꯤ ꯃꯅꯨꯡꯗꯀꯣ, ꯁꯤꯗ ꯀꯥꯔꯠ ꯑꯃ ꯄꯣꯔꯛꯑꯦꯕ ꯑꯩꯅ꯫ ꯁꯤ ꯂꯧꯊꯣꯛꯅꯤ, ꯂꯧꯊꯣꯛꯅꯤ꯫ ꯁꯤꯒꯤ ꯁꯥꯏꯗꯇ ꯄꯤꯔꯤꯅꯦ꯫ ꯁꯤꯗꯗꯤ ꯌꯥꯎꯗꯕ, ꯁꯤꯗꯗꯤ ꯌꯥꯎꯗꯕ ꯌꯦꯡꯉꯣ꯫ ꯑꯅꯤꯁꯨꯕꯩꯗ ꯇꯧꯈ꯭ꯔꯕ? ꯑꯍꯨꯝ ꯁꯨꯔꯦ, ꯑꯍꯨꯝ ꯁꯨꯔꯦ꯫ ꯁꯤꯗꯗꯤ ꯌꯥꯎꯗ꯭ꯔꯕ? ꯌꯥꯎꯗꯦ ꯍꯥꯏꯕ꯫ ꯑꯝꯇ ꯃꯨꯟꯅ ꯌꯦꯡꯉꯦ꯫ ꯁꯨꯃꯥꯏꯅ ꯁꯥꯏꯟ ꯃꯔꯛꯇꯒ ꯅꯞꯄ꯭ꯔꯗꯤ ꯁꯨꯃꯥꯏꯅ ꯁꯥꯏꯟ ꯇꯧꯕ ꯌꯥꯎ ꯌꯦꯡꯉꯣ꯫ ꯁꯥꯏꯟ ꯇꯧꯕ ꯀꯃꯥꯏꯅ ꯌꯥꯎꯗꯣꯏꯅꯣ? ꯑꯩꯅ ꯇꯧꯈꯤꯕ ꯁꯥꯏꯟ ꯇꯧꯕ꯫ ꯃꯥ ꯗꯥꯏꯔꯦꯛ ꯌꯥꯎꯗꯦ, ꯌꯥꯎꯗꯦ꯫ ꯑꯩꯈꯣꯏꯒꯤ ꯀꯖꯤꯟꯒꯨꯝꯕ ꯃꯆꯤꯟ ꯃꯅꯥꯎꯒꯨꯝꯕ ꯌꯥꯎꯕ꯭ꯔꯥ? ꯌꯥꯎꯋꯦ, ꯏꯕꯥꯅꯤ꯫ ꯅꯣꯏꯅꯤ ꯁꯛ ꯍꯥꯏꯐꯦꯠ ꯃꯥꯟꯅꯩ, ꯑꯗꯨꯒꯤꯅꯦ꯫ ꯑꯗꯨ ꯅꯪ ꯃꯤꯡ ꯀꯩꯕ? ꯔꯣꯍꯦꯟ꯫ ꯔꯣꯍꯦꯟ, ꯅꯪꯒꯤꯅ ꯀꯩ? ꯕꯣꯜꯇꯔ꯫ ꯕꯣꯜꯇꯔ, ꯔꯣꯍꯦꯟꯀꯣ꯫ ꯑꯗꯨ ꯃꯣꯏꯅꯤꯗ ꯑꯩ ꯑꯦꯛꯁꯄꯦꯔꯤꯃꯦꯟ ꯑꯃ ꯎꯠꯀꯦꯕꯀꯣ꯫ ꯅꯣꯏ ꯌꯦꯡꯉꯣꯕ꯫ ꯅꯣꯏ ꯈꯤꯇꯪ ꯍꯟꯊꯔꯒ ꯂꯦꯞꯄꯨꯅꯦ꯫ ꯅꯣꯏ ꯁꯣꯝ ꯀꯥꯔꯛꯑꯣ꯫ ꯅꯪ ꯁꯤ ꯂꯦꯞꯄꯣ, ꯅꯪ ꯁꯤ ꯂꯦꯞꯄꯣ꯫ ꯅꯪ ꯁꯣꯝ ꯂꯦꯞꯄꯣ, ꯌꯥꯔꯦꯀꯣ꯫ ꯅꯪ ꯁꯤ ꯂꯦꯞꯄꯣ꯫ ꯈꯤꯇꯪ ꯂꯥꯞꯅꯧ, ꯈꯤꯇꯪ ꯂꯥꯞꯅꯧ꯫ ꯌꯥꯔꯦ, ꯌꯥꯔꯦ꯫ ꯁꯤ ꯂꯦꯞꯄꯣ꯫ ꯑꯗꯨꯒ ꯅꯪꯒꯤ ꯈꯨꯠꯇꯣ ꯁꯨꯃꯥꯏꯅ ꯇꯤꯡꯊꯣꯛꯑꯣ꯫ ꯌꯦꯠ꯫ ꯌꯥꯔꯦꯀꯣ꯫ ꯁꯣꯝꯗ ꯑꯣꯟꯁꯤꯜꯂꯒ ꯂꯦꯞꯄꯣ ꯑꯗꯣ꯫ ꯅꯪ ꯈꯨꯠꯇꯣ ꯁꯨꯃꯥꯏꯅ ꯇꯤꯡꯊꯣꯛꯑꯣ꯫ ꯑꯩ ꯃꯣꯏꯅꯤꯗ ꯀꯩꯅꯣꯝ ꯍꯥꯏꯒꯦꯕ, ꯅꯣꯏ ꯑꯗꯨꯝ ꯌꯦꯡꯉꯣꯕ꯫ ꯀꯩꯅꯣ ꯇꯧꯀꯣ, ꯅꯪꯁꯦ ꯅꯪꯁꯦ ꯅꯃꯤꯠ ꯎꯏꯁꯜꯂꯣꯕ꯫ ꯍꯧꯖꯤꯛ ꯉꯥꯏꯈꯣ, ꯑꯩꯅ ꯍꯥꯏꯔꯀꯥꯟꯗ ꯎꯏꯁꯜꯂꯣꯕꯀꯣ꯫ ꯎꯏꯁꯜꯂꯀꯥꯟꯗ ꯅꯪ ꯆꯦꯠꯅ ꯎꯏꯁꯟꯒꯗꯧꯕ, ꯀꯩꯝꯇ ꯌꯦꯡꯕ ꯈꯣꯠꯄ ꯀꯩꯝ ꯇꯧꯕ ꯌꯥꯗꯦ꯫ ꯑꯗꯨ ꯅꯪꯗꯤ ꯑꯗꯨꯝ ꯄꯥꯡꯉꯣ꯫ ꯑꯩꯗꯤ ꯃꯤꯠ ꯄꯥꯡꯗꯣꯏꯔꯣ? ꯃꯤꯠ ꯄꯥꯡꯗꯣꯏꯅꯤ꯫ ꯌꯥꯔꯦꯀꯣ? ꯌꯥꯔꯦꯀꯣ? ꯃꯥꯏ ꯃꯤꯡꯗꯣ ꯀꯩꯕ? ꯔꯣꯍꯦꯟ꯫ ꯔꯣꯍꯦꯟ, ꯅꯪ ꯍꯧꯖꯤꯛ ꯀꯩꯅꯣꯝꯃ ꯄꯥꯏꯕ ꯑꯃ ꯐꯥꯎꯕ꯭ꯔꯥ ꯅꯉꯣꯟꯗ? ꯅꯪ ꯀꯩꯅꯣꯝ ꯄꯥꯏꯔꯝꯕ ꯑꯃ ꯐꯥꯎꯕ꯭ꯔꯥ? ꯐꯥꯎꯋꯦ꯫ ꯌꯥꯝ ꯍꯥꯔꯗ ꯑꯣꯏꯕ꯭ꯔꯥ, ꯁꯣꯐ ꯑꯣꯏꯕ꯭ꯔꯥ? ꯁꯣꯐ꯫ ꯁꯣꯐ ꯑꯣꯏꯌꯦ꯫ ꯁꯦꯞꯇꯣ ꯀꯃꯥꯏꯅ ꯇꯧꯋꯤ? ꯍꯥꯏꯗꯤ, ꯔꯥꯎꯟ ꯇꯥꯏ꯫ ꯔꯥꯎꯟ ꯇꯥꯏꯌꯦꯀꯣ꯫ ꯑꯣꯀꯦ, ꯅꯪ ꯄꯥꯡꯉꯨ ꯌꯥꯔꯦ꯫ ꯍꯧꯖꯤꯛ ꯇꯧꯈꯤꯕꯗꯣ ꯑꯩ ꯅꯉꯣꯟꯗꯗꯤ ꯀꯩꯝꯇ ꯄꯤꯗꯦꯕ, ꯀꯩꯝꯇ ꯄꯥꯏꯍꯟꯗꯦꯕ꯫ ꯃꯉꯣꯟꯗ ꯁꯤ ꯄꯥꯏꯍꯟꯕꯅꯦꯕ꯫ ꯑꯗꯨ ꯍꯥꯡꯗꯣꯛꯑꯣ꯫ ꯅꯪꯅ ꯐꯥꯎꯈꯤꯕꯗꯣ ꯁꯤ ꯄꯥꯏꯗ ꯍꯥꯏꯐꯦꯠ ꯃꯥꯟꯅꯕ꯭ꯔꯥ ꯌꯦꯡꯉꯣ, ꯁꯦꯞꯇꯣ꯫ ꯁꯨꯃꯥꯏꯅ ꯐꯥꯎꯕ꯭ꯔꯥ ꯅꯉꯣꯟꯗ? ꯑꯗꯣ ꯃꯉꯣꯟꯗ ꯄꯥꯏꯍꯟꯕꯅꯦꯕ ꯈꯨꯜꯂꯒ꯫ ꯅꯉꯣꯟꯗ ꯐꯥꯎꯕꯅꯦꯕ꯫ ꯑꯗꯣ ꯅꯪꯅ ꯊꯥꯖꯔꯝꯗꯕ ꯌꯥꯏ, ꯑꯩꯉꯣꯟꯗ ꯄꯤꯔꯒ ꯃꯣꯏꯗ ꯍꯥꯏꯖꯤꯟꯕ ꯑꯣꯏꯔꯝꯕ ꯌꯥꯏ꯫ ꯑꯗꯣ ꯃꯉꯣꯟꯗ ꯑꯃꯨꯛ ꯇꯧꯒꯦꯕꯀꯣ꯫ ꯅꯪ ꯑꯃꯨꯛ ꯌꯦꯡꯍꯟꯒꯦ, ꯑꯗꯨꯒ ꯅꯪ ꯃꯤꯠ ꯎꯏꯁꯜꯂꯣ꯫ ꯅꯠꯇꯦ, ꯅꯪ ꯃꯤꯠ ꯄꯥꯡꯊꯣꯛꯑꯣ, ꯅꯪ ꯑꯃꯨꯛ ꯎꯏꯁꯜꯂꯣ꯫ ꯅꯣꯏꯅꯤ ꯈꯨꯠ ꯑꯗꯨꯃꯥꯏꯅ ꯂꯩꯌꯣ ꯑꯗꯨꯝ꯫ ꯅꯣꯏꯅꯤꯗ ꯀꯩꯝꯇ ꯁꯣꯛꯂꯛꯄ ꯈꯣꯠꯂꯛꯄ ꯐꯥꯎꯕꯁꯤꯡꯗꯣ ꯂꯣꯏ ꯅꯤꯡꯁꯤꯡꯉ ꯂꯩꯌꯣ, ꯑꯩꯅ ꯍꯪꯉꯀꯥꯟꯗ ꯍꯥꯏꯌꯣꯕ꯫ ꯑꯩꯅ ꯁꯣꯛꯂꯛꯄ ꯈꯣꯠꯂꯛꯄ ꯐꯥꯎꯔꯒꯗꯤ꯫ ꯅꯪ ꯎꯏꯁꯟꯗꯣꯏꯅꯤꯀꯣ꯫ ꯑꯩ ꯅꯉꯣꯟꯗ ꯁꯣꯛꯂꯛꯄ ꯐꯥꯎꯔꯒꯗꯤ ꯅꯪ ꯑꯗꯨꯝ ꯅꯤꯡꯁꯤꯡꯉꯣ, ꯑꯗꯨꯒ ꯑꯩꯅ ꯁꯣꯛꯂꯛꯄ꯭ꯔꯥ ꯍꯪꯉꯗꯤ ꯍꯥꯏꯔꯛꯑꯣꯕ꯫ ꯀꯌꯥꯔꯛ ꯁꯣꯛꯂꯛꯏ, ꯀꯥꯏ ꯁꯣꯛꯂꯛꯏ ꯂꯣꯏ ꯍꯥꯏꯔꯛꯑꯣ, ꯑꯩꯅ ꯍꯪꯉꯀꯥꯟꯗꯀꯣ꯫ ꯍꯣꯏ꯫ ꯑꯗꯣ ꯑꯩꯅ ꯍꯪꯗ꯭ꯔꯤꯐꯥꯎꯗꯤ ꯋꯥ ꯉꯥꯡꯒꯅꯨꯀꯣ꯫ ꯅꯪ ꯃꯤꯠ ꯎꯏꯁꯜꯂꯣ, ꯑꯗꯨꯒꯀꯣ, ꯅꯪꯗꯤ ꯑꯗꯨꯝ ꯃꯤꯠ ꯄꯥꯡꯉꯣꯀꯣ꯫ ꯕꯣꯜꯇꯔ, ꯅꯉꯣꯟꯗ ꯀꯩꯅꯣꯝꯃ ꯐꯥꯎꯕ꯭ꯔꯥ ꯅꯁꯥꯗꯣ? ꯁꯣꯛꯄꯒꯨꯝꯕ? ꯈꯤꯇꯪ ꯊꯦꯡꯕ ꯑꯃ ꯐꯥꯎꯕ꯭ꯔꯥ? ꯀꯌꯥꯔꯛꯅꯣ ꯑꯝꯇ ꯍꯥꯏꯔꯛꯎꯅꯦ꯫ ꯑꯃꯨꯔꯛ꯫ ꯑꯃꯨꯔꯛ ꯐꯥꯎꯋꯦꯕ꯫ ꯃꯤꯠ ꯑꯝꯇ ꯄꯥꯡꯊꯣꯛꯎꯅꯦ꯫ ꯁꯨꯃꯥꯏꯅ ꯐꯥꯎꯕ꯭ꯔꯣ? ꯁꯨꯃꯥꯏꯅ꯫ ꯀꯃꯥꯏꯅ ꯐꯥꯎꯋꯦ? ꯁꯨꯃꯥꯏꯅ ꯑꯃꯣꯟꯕ, ꯌꯥꯝ ꯃꯣꯟꯕ ꯑꯃ꯫ ꯌꯥꯝ ꯃꯣꯟꯕ ꯑꯃ ꯊꯦꯡꯉꯝꯕ꯭ꯔꯣ ꯁꯨꯃꯥꯏꯅ? ꯅꯉꯣꯟꯗ? ꯑꯩ ꯅꯉꯣꯟꯗ ꯀꯩꯝ ꯁꯣꯛꯇꯦꯕꯀꯣ꯫ ꯑꯩ ꯃꯉꯣꯟꯗ ꯁꯨꯃꯥꯏꯅ꯫ ꯑꯩꯉꯣꯟꯗ ꯊꯦꯡꯕꯅꯦ꯫ ꯑꯗꯨꯃꯥꯏꯅ ꯊꯦꯡꯉꯝꯃꯦ꯫ ꯑꯩꯅ ꯃꯣꯟ ꯃꯣꯟ ꯂꯥꯎꯕ ꯑꯃ ꯊꯦꯡꯉꯝꯃꯦ꯫ ꯑꯗꯣ ꯑꯩꯉꯣꯟꯗ ꯃꯉꯣꯟꯗ ꯊꯦꯡꯕꯅꯦ꯫ ꯅꯉꯣꯟꯗ ꯀꯩꯝ ꯁꯣꯛꯇꯦ꯫ ꯑꯩ ꯍꯥꯏꯖꯤꯟꯕ ꯅꯠꯇꯦ, ꯃꯣꯏꯗ ꯍꯪꯉꯣ꯫ ꯑꯩ ꯁꯣꯛꯇꯦ꯫ ꯀꯅꯥ ꯑꯣꯏꯖꯥꯠꯅꯣ? ꯁꯤꯗꯅꯦ ꯃꯣꯟ ꯃꯣꯟ ꯂꯥꯎꯕ ꯑꯃ ꯊꯦꯡꯉꯝꯃꯦꯕ꯫ ꯅꯠꯇꯦ, ꯑꯩꯉꯣꯟꯗ ꯁꯨꯃꯥꯏꯅ ꯇꯧꯔꯦꯅ꯫ ꯑꯩ ꯈꯜꯂꯤꯁꯦ ꯃꯥꯏ ꯖꯦꯀꯦꯠꯇ ꯊꯦꯡꯉꯛꯏ ꯁꯤꯅꯤꯅꯦ ꯑꯩ ꯈꯜꯂꯤꯁꯦ꯫ ꯑꯩ ꯀꯩꯝ ꯁꯣꯛꯇꯦ, ꯅꯉꯣꯟꯗ ꯆꯪꯍꯟꯗꯦꯕ꯫ ꯑꯩꯉꯣꯟꯗ ꯁꯨꯃꯥꯏꯅ ꯁꯣꯛꯄꯅꯦ ꯍꯥꯏꯕ꯫ ꯑꯩꯉꯣꯟꯗ ꯁꯨꯃꯥꯏꯅ ꯁꯣꯛꯄꯅꯦ ꯍꯥꯏꯕ꯫ ꯅꯪꯅ ꯐꯥꯎꯕ ꯁꯤꯗꯤ ꯌꯥ꯫ ꯀꯃꯥꯏꯅ ꯇꯧꯔꯤꯅꯣ ꯑꯩ ꯒ꯭ꯌꯥꯟ ꯃꯦꯟ ꯅꯪ ꯊꯥꯖꯗ꯭ꯔꯒ ꯍꯣꯔꯦꯟ ꯀꯩꯅꯣꯗ ꯑꯃꯨꯛ, ꯀꯦꯃꯦꯔꯥꯗ ꯑꯃꯨꯛ, ꯍꯣꯔꯦꯟ ꯀꯩꯅꯣꯗ ꯑꯃꯨꯛ ꯌꯦꯡꯉꯣꯀꯣ, ꯚꯤꯗꯤꯑꯣ ꯊꯥꯗꯣꯛꯑꯀꯥꯟꯗ ꯑꯃꯨꯛ ꯌꯦꯡꯉꯣꯕ꯫ ꯅꯉꯣꯟꯗ ꯑꯩꯅ ꯁꯣꯛꯄ꯭ꯔꯥ ꯁꯣꯛꯇꯕ꯭ꯔꯥ ꯍꯥꯏꯗꯣ ꯚꯤꯗꯤꯑꯣ ꯊꯥꯗꯣꯛꯑ ꯌꯦꯡꯉꯣ꯫ ꯑꯗꯨꯒ ꯃꯣꯏꯅꯁꯨ ꯍꯥꯏ, ꯅꯪ ꯊꯥꯖꯗꯦꯗꯅ꯫ ꯑꯗꯨ ꯅꯣꯏ ꯅꯆꯤꯟ ꯅꯅꯥꯎ, ꯂꯣꯏ ꯆꯥꯏꯅꯦ꯫ ꯅꯆꯤꯟ ꯅꯅꯥꯎ ꯑꯣꯏꯕꯒꯤ ꯀꯅꯦꯛꯁꯟꯅꯦ ꯅꯣꯏ꯫ ꯍꯦꯔꯤꯗꯤꯇꯤ ꯑꯣꯏꯕꯒꯤ꯫ ꯅꯆꯤꯟ ꯅꯅꯥꯎ ꯑꯣꯏꯕꯒꯤ ꯕ꯭ꯂꯗ ꯔꯤꯂꯦꯁꯟ ꯂꯩꯕꯒꯤ ꯀꯩꯅꯣ ꯇꯧꯕ ꯂꯥꯛꯑꯦ꯫ ꯑꯁ, ꯒ꯭ꯌꯥꯟ ꯃꯦꯟ ꯇꯥꯗ꯭ꯔꯦ꯫ ꯁꯨꯃꯥꯏꯅ ꯃꯤ ꯂꯩꯉꯩꯗ ꯁꯤꯗ ꯃꯣ ꯃꯣ ꯂꯥꯎꯕ, ꯑꯩꯗꯤ ꯃꯥ ꯖꯦꯀꯦꯠ ꯊꯦꯡꯉꯝꯕꯣꯏ ꯅꯤꯡꯉꯨꯔꯦ, ꯑꯗꯨꯒ ꯃꯉꯣꯟꯗ ꯊꯦꯡ ꯂꯩꯔꯝꯃꯦ꯫ ꯀꯩ ꯍꯥꯏꯗꯣ ꯈꯪꯗꯦ, ꯀꯣꯛꯀ ꯂꯣꯏ ꯆꯥꯏꯔꯦ꯫ ꯕꯤꯄꯤ ꯂꯣ ꯑꯣꯏꯔꯦ꯫ ꯕꯦꯔꯥꯅꯤ ꯁꯤꯗ ꯊꯦꯡꯉꯝꯗꯣꯏꯁꯦ꯫ ꯔꯣꯍꯟꯁꯤ ꯅꯉꯣꯟꯗ ꯉꯁꯥꯏ ꯅꯉꯣꯟꯗ ꯍꯥꯞꯄꯤꯔꯕ? ꯍꯥꯞꯄꯤꯅꯦ ꯑꯩꯉꯣꯟꯗ꯫ ꯑꯗꯣ ꯑꯩꯉꯣꯟꯗ ꯍꯥꯞꯄꯤꯌꯣ, ꯑꯩꯉꯣꯟꯗ ꯍꯥꯞꯄꯣꯏꯅꯦ꯫ ꯋꯥꯈꯜ ꯀꯩꯅꯣꯝ ꯇꯧꯔꯦ꯫ ꯕꯦꯔꯥꯅꯤ ꯁꯤꯗꯤ꯫ ꯑꯌꯥ꯫ ꯀꯩꯅꯣ? ꯀꯩꯅꯣ ꯁꯤꯗꯤ? ꯌꯥꯝ ꯎꯕ ꯆꯠꯈꯤꯅꯤꯀꯣ꯫ ꯅꯪꯒꯤꯗꯤ ꯀꯣꯟꯅ꯫ ꯗꯥ ꯀꯩꯅꯣ ꯍꯥꯏꯒꯦ, 1ꯗꯒꯤꯅꯦ 5 ꯃꯅꯨꯡꯗꯅꯦ ꯅꯝꯕꯔ ꯑꯃ ꯈꯜꯂꯣ, ꯍꯥꯏꯗꯣꯔꯛꯄ ꯌꯥꯗꯦ ꯋꯥꯈꯜꯗ꯫ ꯈꯜꯂꯕ? ꯑꯗꯨ ꯁꯤ ꯀꯣꯂꯣꯝꯁꯦ ꯄꯥꯏꯔꯣ, ꯑꯗꯨꯒ ꯗꯥꯏ ꯈꯨꯠꯇꯅꯦ ꯏꯌꯨ, ꯇꯨꯃꯤꯟꯅ ꯎꯠꯄ ꯌꯥꯗꯦ ꯑꯩꯉꯣꯟꯗ, ꯑꯩꯉꯣꯟꯗ ꯎꯠꯄ ꯌꯥꯗꯦ, ꯁꯤꯗ ꯇꯨꯃꯤꯟꯅ ꯏꯌꯨ꯫ ꯑꯗꯨ ꯈꯨꯝꯖꯤꯜꯂꯣ ꯈꯨꯠꯇ꯫ ꯌꯥꯔꯕ? ꯗꯥꯁꯨꯅꯦ ꯋꯥꯈꯜꯗ 1ꯗꯒꯤ 5 ꯃꯅꯨꯡꯗ ꯅꯝꯕꯔ ꯑꯃ ꯈꯜꯂꯣ꯫ ꯈꯜꯂꯕ? ꯑꯗꯨ ꯗꯥꯁꯨ ꯆꯞ ꯃꯥꯟꯅ ꯍꯧꯖꯤꯛ ꯇꯥꯏꯞꯇ ꯏꯌꯨ ꯈꯨꯠꯇ꯫ ꯎꯠꯄ ꯌꯥꯗꯦ꯫ ꯌꯥꯗ꯭ꯔꯕ? ꯍꯥꯏꯐꯦꯠꯇꯤ ꯈꯪꯉꯅꯤꯀꯣ꯫ ꯑꯗꯨ ꯑꯣꯏꯇꯥꯔꯗꯤ ꯗꯗꯥꯅ ꯍꯧꯖꯤꯛ 1ꯗꯒꯤ 5 ꯃꯅꯨꯡꯗ ꯈꯨꯠꯇ ꯑꯃ ꯏꯔꯦ, ꯗꯥꯁꯨ 1ꯗꯒꯤ 5 ꯃꯅꯨꯡꯗ ꯑꯃ ꯈꯜꯂꯦ, ꯈꯨꯠꯇ ꯑꯃ ꯏꯔꯦꯀꯣ꯫ ꯗꯥꯅ ꯈꯜꯂꯤꯗꯣ ꯀꯌꯥꯅꯣ? ꯍꯥꯏꯗꯣꯔꯛꯑꯣ ꯍꯥꯏꯔꯣ? 3꯫ 3 ꯇꯥꯗꯤ ꯆꯞ ꯃꯥꯟꯅꯔꯝꯕ꯫ ꯁꯤ ꯄꯥꯏꯕꯤꯌꯣꯕ, ꯑꯗꯨꯒ ꯄꯨꯊꯣꯛꯄꯤꯔꯣ꯫ ꯑꯍꯥꯟꯕꯩ ꯀꯥꯔꯠꯁꯦ ꯃꯨꯟꯅ ꯌꯦꯡꯁꯦꯕ꯫ ꯗ 10 ꯑꯣꯐ ꯁ꯭ꯄꯦꯗꯁ ꯍꯥꯏꯕ ꯁꯤ ꯃꯌꯥꯝꯁꯨ ꯎꯏꯀꯣ ꯁꯦ? ꯁꯤꯁꯦ 10 ꯑꯣꯐ ꯁ꯭ꯄꯦꯗꯁ ꯍꯥꯏꯕꯀꯣ꯫ ꯍꯧꯖꯤꯛ ꯇꯧꯔꯤ 10 ꯑꯣꯐ ꯁ꯭ꯄꯦꯗꯁꯇꯅꯦ꯫ ꯃꯥꯔꯛ ꯑꯃ ꯊꯝꯗꯣꯏꯅꯦꯕ꯫ ꯃꯤꯡ ꯑꯣꯏꯔꯁꯨ ꯌꯥꯏꯑꯕ꯫ ꯄꯣꯠꯁꯦ ꯁ꯭ꯄꯦꯁꯤꯐꯤꯛ ꯑꯣꯏꯍꯟꯕ ꯋꯥꯅꯤ ꯀꯥꯔꯠꯁꯦ꯫ ꯀꯩꯅꯣ, ꯗꯨꯄ꯭ꯂꯤꯀꯦꯠ ꯁꯦꯝꯗꯅꯕ꯫ ꯑꯗ ꯁꯣꯏ ꯇꯧꯕꯤꯔꯣꯅꯦ, ꯁꯤꯒꯅꯦꯆꯔ ꯁꯥꯏꯟ ꯇꯧꯕꯤꯔꯣ꯫ ꯑꯣꯀꯦ, ꯃꯃꯥꯏ ꯎꯕꯗ ꯈꯪꯉꯅꯤꯀꯣ꯫ 10 ꯑꯣꯐ ꯁ꯭ꯄꯦꯗꯁꯇ ꯁꯥꯏꯟ ꯇꯧꯔꯦꯀꯣ, ꯃꯨꯟꯅ ꯌꯦꯡꯉꯨꯀꯣ꯫ ꯑꯗꯣ ꯁꯤꯁꯦ ꯄꯤꯈ꯭ꯔꯁꯦ ꯀꯅꯥꯅꯣꯝꯗ꯫ ꯁꯤ ꯉꯥꯛꯇ ꯄꯥꯏꯕꯤꯌꯨꯀꯣ꯫ ꯑꯗꯣ ꯈꯨꯠꯁꯦ ꯁꯨꯃꯥꯏꯅ ꯇꯤꯡꯊꯣꯛꯄꯤꯔꯣꯕ꯫ 10 ꯑꯣꯐ ꯁ꯭ꯄꯦꯗꯁꯦ ꯊꯝꯗꯣꯏꯅꯦꯕ꯫ ꯑꯗꯨꯒꯅꯦ ꯈꯪꯕ꯭ꯔꯥ, ꯑꯃꯁꯤꯅ ꯈꯨꯝꯖꯤꯜꯂ ꯊꯝꯗꯣꯏꯅꯦꯕ ꯄꯣꯠꯁꯦ, ꯁꯦꯟꯋꯤꯆꯀꯤ ꯇꯥꯏꯞꯇ, ꯍꯥꯏꯗꯤ ꯀꯩꯅꯣꯒꯤ ꯇꯥꯏꯞꯇꯀꯣ꯫ ꯍꯧꯖꯤꯛꯀꯤꯗꯣ 10 ꯑꯣꯐ ꯁ꯭ꯄꯦꯗꯁ ꯅꯤꯡꯁꯤꯜꯂꯤꯀꯣ, ꯁꯥꯏꯟ ꯇꯧꯍꯟꯈ꯭ꯔꯦꯕ, ꯍꯥꯏꯗꯤ ꯄꯣꯠꯇꯣ ꯗꯨꯄ꯭ꯂꯤꯀꯦꯠ ꯁꯦꯝꯕ ꯉꯝꯗꯅꯕꯅꯦꯕ, ꯍꯥꯏꯗꯤ ꯁ꯭ꯄꯦꯁꯤꯐꯤꯛ ꯑꯣꯏꯅꯕꯅꯦꯕ꯫ ꯑꯗꯣ ꯑꯩ ꯁꯤꯁꯤꯅ ꯑꯩꯒꯤ ꯀꯥꯔꯠ ꯑꯣꯏꯗꯣꯏꯅꯦꯕ, 10 ꯑꯣꯐ ꯁ꯭ꯄꯦꯗꯁꯅ ꯄꯥꯏꯖꯔꯦꯅ ꯀꯩꯅꯣꯅ꯫ ꯑꯗꯨꯒ ꯁꯤꯁꯤꯅ ꯑꯩꯒꯤ ꯀꯥꯔꯠ ꯑꯣꯏꯗꯣꯏꯅꯦꯕ꯫ ꯑꯩ ꯀꯥꯔꯠꯁꯤ ꯌꯦꯡꯁꯦꯕ, ꯀꯩ ꯀꯥꯔꯠꯅꯣ꯫ 5 ꯑꯣꯐ ꯍꯥꯔꯠꯁ ꯍꯥꯏꯕ꯫ ꯃꯨꯟꯅ ꯌꯦꯡꯉꯨ꯫ 5 ꯑꯣꯐ ꯍꯥꯔꯠꯁꯅ ꯑꯩꯒꯤꯅꯤꯀꯣ꯫ 10 ꯑꯣꯐ ꯁ꯭ꯄꯦꯗꯁ ꯃꯉꯣꯟꯗ ꯊꯝꯃꯦ, 5 ꯑꯣꯐ ꯍꯥꯔꯠꯁꯅ ꯑꯩꯉꯣꯟꯗ ꯂꯩꯔꯦꯀꯣ꯫ 5 ꯑꯣꯐ ꯍꯥꯔꯠꯁꯅ ꯑꯩꯒꯤ ꯀꯥꯔꯠꯅꯦꯕ꯫ ꯁꯤꯅ ꯑꯩ ꯀꯥꯔꯠꯅꯦꯕ꯫ ꯑꯩ ꯄꯥꯏꯔꯒꯦ ꯑꯩ ꯀꯥꯔꯠ꯫ ꯉꯥꯛꯇ ꯄꯥꯏꯕꯤꯌꯨꯅꯦ ꯁꯤ ꯀꯩꯅꯣꯁꯦ꯫ ꯅꯠꯇꯦ, ꯁꯨꯝ ꯄꯥꯏꯕꯤꯌꯨ, ꯁꯤ ꯄꯨꯂꯞ ꯉꯥꯛꯇ ꯄꯥꯏꯕꯤꯌꯨ꯫ ꯑꯣꯀꯦ꯫ ꯁꯤꯅ ꯑꯩꯒꯤ ꯀꯥꯔꯠꯅꯦꯕ, 5 ꯑꯣꯐ ꯍꯥꯔꯠꯁꯀꯣ꯫ 5 ꯑꯣꯐ ꯍꯥꯔꯠꯁꯦ ꯄꯥꯏꯔꯦꯕꯀꯣ꯫ 10 ꯑꯣꯐ ꯁ꯭ꯄꯦꯗꯁꯁꯦ ꯄꯥꯏꯔꯦꯕꯀꯣ꯫ ꯑꯗꯣ ꯃꯦꯖꯤꯁꯤꯌꯟꯁꯤꯅ ꯄꯣꯠ ꯑꯃ ꯃꯤꯉꯣꯟꯗꯩ ꯈꯨꯠꯇꯩ ꯂꯧꯕꯁꯦ ꯌꯥꯝ ꯂꯥꯏꯅ ꯂꯧꯋꯦꯕ꯫ ꯑꯗꯣ ꯑꯩ ꯏꯟꯇ꯭ꯔꯣ ꯑꯃ ꯇꯧꯔꯛꯀꯦꯕꯀꯣ꯫ ꯍꯥꯏꯐꯦꯠꯇꯪ ꯆꯥꯎꯔꯥꯛꯄ꯫ ꯑꯗꯨꯒ ꯕꯛ ꯑꯅ ꯂꯧꯋꯦꯕ ꯄꯣꯠꯁꯦ꯫ ꯂꯧꯈ꯭ꯔꯕꯅꯦꯕ꯫ ꯑꯣꯟꯊꯣꯛꯈ꯭ꯔꯦꯕ ꯑꯗꯨ ꯑꯣꯟꯊꯣꯛꯈ꯭ꯔꯦꯕ꯫ ꯍꯧꯖꯤꯛ ꯄꯣꯠꯁꯦ ꯑꯩ ꯍꯥꯟꯅ ꯄꯥꯏꯔꯝꯃꯤꯗꯣ 5 ꯑꯣꯐ ꯍꯥꯔꯠꯁꯅꯤꯀꯣ꯫ ꯑꯗꯣ ꯅꯪ ꯁꯥꯏꯟ ꯇꯧꯈ꯭ꯔꯕꯅꯦꯕ ꯅꯪ ꯀꯥꯔꯠꯇꯨꯅ꯫ ꯑꯗꯣ ꯑꯩꯅ ꯑꯣꯟꯈ꯭ꯔꯕꯅꯦ, ꯍꯥꯏꯗꯤ ꯅꯪ ꯀꯥꯔꯠꯇꯣ ꯑꯩꯉꯣꯟꯗ ꯄꯥꯏ ꯂꯩꯔꯝꯕ ꯋꯥꯅꯤ, 5 ꯑꯣꯐ ꯁ꯭ꯄꯦꯗꯁꯇꯣ꯫ ꯑꯗꯣ ꯑꯩꯒꯤ ꯀꯥꯔꯠꯇꯨꯅ ꯁꯤ ꯄꯥꯏ ꯂꯩꯔꯝꯕ ꯋꯥꯅꯦ꯫ ꯀꯩꯅꯣ? ꯀꯥꯔꯠꯁꯦ ꯄꯥꯏꯔꯒ ꯁꯨꯃꯥꯏꯅ ꯌꯦꯡꯉꯨ꯫ ꯑꯁꯦꯡꯕ ꯃꯥꯒꯤ ꯑꯦꯛꯖꯦꯛ ꯄꯤꯁꯇꯣ ꯌꯦꯡꯉꯨ꯫ ꯃꯄꯥꯟꯗ ꯂꯩꯗꯤ ꯂꯧꯊꯣꯔꯛꯑꯣ꯫ ꯂꯧꯊꯣꯔꯛꯑꯣ꯫ ꯅꯞꯄꯤꯗꯣ ꯂꯧꯊꯣꯔꯛꯑꯣ꯫ ꯌꯥꯕ꯭ꯔꯥ? ꯃꯅꯨꯡꯗ ꯂꯩꯈ꯭ꯔꯕ꯭ꯔꯥ? ꯃꯅꯨꯡꯗ ꯂꯩꯈ꯭ꯔꯦ꯫ ꯀꯥꯔꯠ ꯍꯥꯡꯗꯣꯛ ꯂꯧꯊꯣꯛ ꯇꯥꯕ? ꯑꯩꯉꯣꯟꯗ ꯌꯦꯡꯉꯨꯅꯦ ꯑꯝꯇ꯫ ꯅꯪ ꯈꯜꯂꯤꯁꯦ? ꯅꯪ ꯆꯣꯀ꯭ꯂꯦꯠ ꯑꯃ ꯈꯜꯂꯤꯅꯦꯕ ꯅꯠꯇ꯭ꯔꯥ? ꯁꯤ ꯆꯣꯀ꯭ꯂꯦꯠꯁꯤ ꯅꯪ ꯌꯥꯝ ꯄꯥꯝꯖꯕ꯭ꯔꯥ? ꯆꯥꯅꯤꯡꯕ꯭ꯔꯥ ꯅꯪꯅ? ꯍꯥ? ꯆꯥꯅꯤꯡꯉꯦ? ꯑꯩ ꯀꯩꯅꯣꯝ ꯄꯣꯔꯛꯑꯦꯕ ꯅꯉꯣꯟꯗ ꯄꯤꯒꯦꯅ꯫ ꯅꯪ ꯈꯜꯂꯤꯗꯣ ꯁꯤꯔꯣ? ꯅꯪ ꯈꯜꯂꯤꯗꯣ ꯁꯤꯔꯣ? ꯃꯥꯅꯦ꯫ ꯁꯤ ꯆꯥꯃꯤꯟꯅꯔꯣ꯫ ꯁꯤ ꯆꯥꯃꯤꯟꯅꯧꯋꯦ꯫ ꯑꯗꯨꯗꯤ ꯌꯥꯝ ꯅꯨꯡꯉꯥꯏꯔꯦ, ꯆꯠꯈ꯭ꯔꯒꯦ ꯑꯩꯁꯨ꯫ ꯊꯦꯡꯅꯕ ꯌꯥꯝ ꯅꯨꯡꯉꯥꯏꯔꯦ, ꯃꯦꯖꯤꯛ ꯈꯔ ꯎꯠꯂꯦ ꯃꯣꯏꯗ꯫ ꯀꯣꯟꯅ ꯑꯃꯨꯛ ꯊꯦꯡꯅꯔꯁꯤꯀꯣ, ꯆꯠꯈ꯭ꯔꯒꯦ꯫ ꯆꯨꯝꯕ꯭ꯔꯥ?